ꯀꯥꯞꯄꯤꯅꯦ꯫ ꯗꯗꯥ ꯑꯃꯨꯛ ꯀꯥꯞꯍꯜꯂꯣ꯫ ꯑꯉꯥꯡ ꯀꯥꯞꯍꯜꯂꯣ꯫ ꯀꯩꯅꯣ ꯆꯥꯁꯤꯜꯂꯛꯑꯦ ꯀꯩꯅꯣ꯫ ꯌꯥꯔꯕ ꯃꯌꯥꯝ? ꯃꯊꯪ ꯃꯅꯥꯎ ꯂꯥꯎ ꯌꯦꯡꯉꯤꯁꯤꯗꯤ꯫ ꯁꯦ, ꯁꯦ꯫ ꯉꯥꯏꯌꯣ, ꯉꯥꯏꯌꯣ, ꯑꯃꯗꯣ ꯉꯥꯏꯍꯥꯛ ꯉꯥꯏꯍꯜꯂꯣ꯫ ꯆꯥꯁꯤꯜꯂꯨꯁꯦ꯫ ꯐꯖꯩ ꯌꯥꯝꯅ꯫ ꯇꯤꯚꯤꯅ ꯑꯥꯏ ꯀꯦꯕꯣ ꯁꯞꯄꯣꯔꯠ ꯇꯧꯁꯜꯂꯦ꯫ ꯌꯨꯇ꯭ꯌꯨꯕꯇ ꯐꯪꯉꯤꯅꯤꯗꯣ꯫ ꯉꯁꯤꯗꯤ ꯑꯩꯈꯣꯏ ꯆꯦ ꯕꯔꯊꯗꯦꯅꯦꯕꯀꯣ ꯃꯌꯥꯝ꯫ ꯌꯥꯝ ꯄꯤꯛꯂꯞꯅ ꯆꯥꯕꯤ ꯊꯛꯄꯤꯒꯤ ꯄ꯭ꯔꯣꯒ꯭ꯔꯥꯝ ꯈꯔ ꯇꯧꯔꯤ꯫ ꯀꯦꯜꯂꯗ꯭ꯔꯥ? ꯏꯃꯥ, ꯀꯦꯟꯗꯜ ꯄꯨꯔꯛꯇ꯭ꯔꯤꯌꯦ꯫ ꯀꯦꯟꯗꯜ ꯑꯆꯧꯕ ꯑꯃ ꯄꯨꯔꯛꯑꯣ꯫ ꯍꯥꯏꯔꯛꯄꯗꯣ ꯍꯥꯏꯔꯛꯀꯦ, ꯃꯣꯏ ꯁꯨꯝ ꯄꯥꯛ ꯂꯩꯔꯕꯅꯦꯀꯣ, ꯀꯩꯅꯣ ꯇꯧꯔꯤꯒꯦ꯫ ꯍꯦꯄꯤ ꯕꯔꯊꯗꯦ ꯊꯥꯔꯛꯇ꯭ꯔꯦ꯫ ꯍꯧꯖꯤꯛ ꯃꯤ ꯊꯥꯗꯔꯒꯅꯦ꯫ ꯁꯤꯕꯤ ꯑꯩ ꯂꯥꯛꯑꯣꯅꯦ, ꯅꯃꯥꯟꯅꯕꯤ ꯀꯦꯛ ꯀꯛꯃꯤꯟꯅꯧꯔꯣ꯫ ꯑꯩ ꯏꯃꯥ ꯄꯣꯛꯄꯗꯩ ꯑꯍꯥꯟꯕꯅꯦ ꯀꯦꯛ ꯀꯛꯏꯁꯦ꯫ ꯃꯥꯅꯦ, ꯃꯥ ꯀꯛꯇ꯭ꯔꯤꯕꯅꯦ꯫ ꯑꯩ ꯑꯃꯨꯛꯇ ꯀꯛꯇ꯭ꯔꯤ ꯍꯥꯏꯕ, ꯑꯩ ꯍꯩꯅꯖꯗꯦꯕꯀꯣ ꯀꯦꯛ ꯀꯛꯄꯩ ꯊꯕꯛꯁꯦ꯫ ꯑꯩꯗꯤ ꯐꯥꯒꯤ ꯌꯥꯝ ꯃꯥꯜꯍꯜꯂꯦꯕ ꯁꯤꯁꯦ꯫ ꯃꯁꯤꯒꯤ ꯊꯧꯔꯝ ꯑꯁꯤꯒ ꯃꯔꯤ ꯂꯩꯅꯅꯕ ꯕꯔꯊꯗꯦꯅꯦ ꯃꯌꯥꯝ꯫ ꯁꯤꯕꯤ ꯑꯩ ꯂꯥꯛꯑꯣ, ꯅꯪ ꯅꯥꯀꯟꯗ ꯐꯝꯃꯨ ꯂꯥꯛꯑꯣ, ꯅꯪ ꯅꯃꯥꯟꯅꯕꯤ꯫ ꯐꯝꯃꯨꯔꯣ ꯍꯥꯏ꯫ ꯑꯩꯒꯤ ꯃꯥꯏꯁꯨ ꯉꯁꯤ ꯃꯥꯏꯒ ꯑꯝꯇ ꯌꯥꯎꯔꯔꯣꯏ꯫ ꯂꯥꯛꯑꯣꯍꯦ꯫ ꯀꯩꯅꯣ, ꯑꯦ, ꯏꯃꯥꯟꯅꯕꯤ ꯅꯪꯅ ꯈꯔ ꯂꯩꯔꯒ ꯀꯩꯅꯣ? ꯅꯪ ꯇꯧꯃꯤꯟꯅꯧ ꯐꯖꯅ ꯁꯦ꯫ ꯁꯦ, ꯑꯩꯈꯣꯏ ꯆꯦꯒꯤ ꯃꯃꯥꯟꯅꯕꯤ꯫ ꯏꯀꯥꯏꯔꯤꯔꯥ? ꯑꯩ ꯅꯣꯛꯑꯣ ꯀꯩꯅꯣ, ꯅꯪꯒꯤ ꯕꯥꯔꯗꯦꯕꯨ ꯑꯩꯈꯣꯏ ꯀꯛꯀꯗ꯭ꯔꯣ? ꯀꯦꯛ ꯀꯛꯄꯩ ꯅꯣꯛꯅꯤꯡꯗ꯭ꯔꯣ ꯑꯗꯨꯗꯤ? ꯀꯛꯑꯣ ꯌꯥꯔꯦ꯫ ꯃꯩ ꯑꯝꯇ ꯄꯨꯊꯥꯕꯗꯒꯤ꯫ ꯃꯩꯗꯣ ꯍꯥꯟꯅ ꯑꯝꯇ ꯃꯨꯊꯠꯂꯣ꯫ ꯑꯩ ꯅꯣꯛꯅꯤꯡꯕꯅ ꯁꯤ꯫ Happy birthday, happy birthday. Happy birthday, happy birthday. ꯆꯍꯤ ꯍꯦꯟꯒꯠꯂꯛꯄꯗ ꯑꯐꯕ ꯅꯨꯡꯉꯥꯏꯕ, ꯅꯥꯗ ꯌꯦꯛꯇꯕ꯫ ꯆꯍꯤ ꯍꯦꯟꯒꯠꯂꯛꯄꯗ ꯌꯥꯝ ꯀꯞꯅꯤꯡꯉꯤꯀꯣ ꯑꯩ꯫ ꯀꯞꯄ ꯌꯥꯗꯦ, ꯀꯞꯄ ꯌꯥꯗꯦ꯫ ꯊꯋꯥꯏ ꯌꯥꯝ ꯅꯨꯡꯉꯥꯏꯇꯦ꯫ ꯆꯍꯤ ꯍꯦꯟꯒꯠꯂꯛꯄꯒꯤ, ꯂꯤꯔꯛꯄꯒꯤ꯫ ꯀꯣ, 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 ꯀꯣ꯫ ꯂꯤꯌꯦꯕ, ꯑꯩ ꯍꯩꯅꯗꯦꯕ꯫ ꯆꯩ, ꯆꯩ ꯍꯟꯇꯣꯛꯍꯜꯂꯣ꯫ ꯑꯉꯥꯡꯁꯤꯡꯗꯣ ꯂꯥꯛꯑꯣ ꯍꯥꯏꯈꯤꯕꯅꯦ, ꯑꯗꯨꯒ ꯏꯅꯝꯃ ꯇꯦꯝꯕꯤꯒꯁꯨ ꯂꯥꯛꯇꯦ ꯍꯥꯏꯕ, ꯉꯁꯥꯏ ꯑꯌꯨꯛꯇ ꯑꯩꯅ ꯍꯥꯏꯕ꯫ ꯐꯖꯅ ꯗꯗꯥ ꯑꯃꯨꯛ ꯀꯥꯞꯍꯜꯂꯣ꯫ ꯑꯉꯥꯡ ꯀꯥꯞꯍꯜꯂꯣ꯫ ꯀꯩꯅꯣ ꯆꯥꯁꯤꯜꯂꯛꯑꯦ ꯀꯩꯅꯣ, ꯑꯦ, ꯃꯤꯅ ꯏꯟꯁꯤꯜꯂꯛꯀꯦ ꯇꯧꯔꯒ꯫ ꯌꯨꯕꯤ ꯌꯥꯎꯕ ꯑꯝꯇ꯫ ꯅꯠꯇꯦꯗ, ꯇꯦꯛꯇ ꯐꯖꯅ ꯇꯧꯔꯒ, ꯀꯩꯅꯣ ꯃꯈꯥꯗ ꯇꯧꯔꯤꯅꯤ꯫ ꯃꯥꯆꯧꯕꯤ꯫ ꯁꯤ ꯄꯤꯛꯃꯜꯂꯝ ꯌꯥꯔꯦ꯫ ꯌꯥꯝ ꯆꯠꯂ ꯑꯗꯨꯝ ꯆꯥꯁꯜꯂꯣ꯫ ꯉꯁꯥꯏꯗꯩ ꯀꯣꯏꯂꯥꯎ ꯂꯥꯎꯈꯤꯕꯅꯦ ꯑꯩꯅ꯫ ꯍꯟꯖꯟ ꯍꯟꯖꯟ ꯏꯜꯂꯤꯁꯦ ꯃꯌꯥꯝ꯫ ꯌꯥꯔꯕ? ꯃꯌꯥꯝ꯫ ꯃꯊꯪ ꯃꯊꯪ ꯂꯥꯎ ꯂꯩꯔꯤꯁꯤꯗꯤ꯫ ꯁꯦ, ꯁꯦ꯫ ꯉꯥꯏꯌꯨ, ꯉꯥꯏꯌꯨ, ꯑꯃꯗꯣ ꯉꯥꯏꯍꯥꯛ ꯉꯥꯏꯍꯜꯂꯨ꯫ ꯆꯥꯁꯜꯂꯨꯁꯦ꯫ ꯁꯦ, ꯁꯦ, ꯁꯦ꯫ ꯑꯦ, ꯅꯪꯗꯤ ꯀ꯭ꯔꯤꯝ ꯉꯥꯛꯇ ꯄꯤꯖꯩꯕ, ꯃꯥꯗꯤ ꯀꯩꯅꯣ ꯆꯥꯗ꯫ ꯑꯣ, ꯑꯃ ꯑꯗꯨꯝ ꯆꯥꯈ꯭ꯔꯦ꯫ ꯍꯥꯎꯈ꯭ꯔꯦ꯫ ꯃꯥ ꯍꯥꯟꯅ ꯏꯟꯗꯕ ꯑꯣꯏꯔꯝꯅꯤ꯫ ꯑꯩꯈꯣꯏ ꯂꯤꯁꯥ ꯁꯥꯎꯈ꯭ꯔꯦ꯫ ꯂꯤꯁꯥ ꯁꯥꯎꯈ꯭ꯔꯦ, ꯂꯣꯏꯁꯜꯂꯒꯦ ꯂꯤꯁꯥꯒꯤ ꯑꯔꯣꯏꯕ꯫ ꯆꯥꯕ ꯊꯛꯄꯒꯤ ꯊꯧꯔꯝꯗꯣ ꯑꯃꯨꯛ ꯎꯠꯆꯔꯛꯑꯒꯦ꯫ ꯆꯥꯕ ꯍꯧꯗꯣꯔꯦ꯫ ꯁꯦ ꯇꯧꯗꯁꯦ꯫ ꯆꯥꯕ ꯍꯧꯗꯣꯔꯦ, ꯂꯥꯛꯑꯣ ꯂꯩꯔꯤꯌꯣ꯫ ꯑꯩꯈꯣꯏ ꯏꯆꯦꯅ ꯁꯦꯝ꯫ ꯀꯃꯥꯏꯅ ꯇꯧꯅꯤ ꯍꯥꯏꯅꯣ? ꯃꯣꯏ ꯍꯨꯝꯒꯤꯗ ꯄꯨꯈꯝ ꯑꯃꯃꯝ ꯇꯧꯕꯤꯌꯨ ꯌꯥꯗ꯭ꯔꯣ? ꯌꯥꯔꯦ꯫ ꯄꯨꯈꯝ ꯑꯄꯥꯛꯄ ꯑꯃ ꯑꯣꯏ ꯄꯤꯕꯤꯒꯗꯤ꯫ ꯑꯃ ꯑꯣꯏꯔꯁꯨ ꯑꯃ ꯍꯦꯛꯇ ꯌꯥꯏꯌꯦ꯫ ꯁꯤꯗꯩ ꯑꯄꯥꯛꯄꯗꯨ ꯄꯤꯌꯣ꯫ ꯆꯦ, ꯑꯩ ꯍꯥꯏꯁꯦ ꯁꯤꯁꯦ ꯁꯥꯡꯇꯣꯛꯁꯦ ꯍꯥꯏꯔ? ꯁꯤꯁꯦ ꯄꯤꯈ꯭ꯔꯣ, ꯆꯦ꯫ ꯄꯤꯌꯣ꯫ ꯑꯗꯨꯝ ꯂꯧ ꯂꯧ ꯆꯥꯅ ꯌꯥꯏꯌꯦ ꯑꯃ꯫ ꯅꯣꯏ ꯆꯥꯕꯗꯤ ꯅꯣꯏ ꯆꯥꯅꯤ, ꯑꯩꯈꯣꯏꯅ ꯆꯥꯕ ꯌꯥꯏ꯫ ꯃꯀꯣꯛ ꯉꯥꯎꯋꯦ, ꯕꯁ ꯑꯩꯈꯣꯏꯗꯒꯤꯗꯤ ꯅꯣꯏ ꯂꯧ ꯅꯨꯡꯉꯥꯏꯇꯦꯕ꯫ ꯅꯅꯝꯕꯗꯤ ꯄꯤꯒꯦ꯫ ꯁꯤ ꯍꯥꯟꯅ ꯅꯥꯇꯩ ꯆꯥꯗꯦ꯫ ꯑꯩꯈꯣꯏꯁꯦ ꯕꯁ ꯇꯣꯡꯉꯤ꯫ ꯕꯁꯇꯩ ꯀꯨꯝꯊꯈ꯭ꯔꯦ꯫ ꯕꯁꯇꯩ ꯀꯨꯝꯊꯈ꯭ꯔꯕ ꯑꯉꯥꯡꯅꯦ ꯃꯥꯅ꯫ ꯌꯥꯔꯦ, ꯃꯩꯖꯥꯎꯕꯤ, ꯅꯃꯥꯏꯗꯣ ꯌꯦꯡꯉꯣ꯫ ꯑꯉꯥꯡ ꯆꯥꯅꯤꯡꯗꯅ ꯇꯤꯜꯍꯧ ꯃꯅꯥ ꯂꯣꯏ ꯍꯥꯞꯄꯤꯔꯥ? ꯍꯥꯞꯄꯣ꯫ ꯃꯥꯗꯤ ꯌꯥꯝ ꯄꯥꯝ꯫ ꯃꯝꯃꯤꯁꯦ ꯀꯩꯒꯤꯅꯣ ꯑꯉꯥꯡ? ꯈꯔ ꯈꯔ ꯃꯝꯃꯤꯁꯦ꯫ ꯍꯣꯡꯅ ꯆꯟꯗ꯭ꯔꯦ꯫ ꯌꯨꯝ ꯁꯥꯔꯀꯥꯟꯗ ꯆꯥꯎꯖꯔꯅꯤ, ꯍꯥ? ꯆꯥꯔꯣꯏꯗ꯭ꯔꯥ? ꯆꯥꯔꯣꯏ꯫ ꯑꯗꯣ ꯍꯧꯖꯤꯛ ꯀꯥꯞꯄꯛꯀꯦ ꯍꯥꯏꯈꯤꯕꯅꯦꯕꯀꯣ꯫ ꯑꯃ ꯊꯣꯛꯂꯛꯀꯥꯟꯗ ꯑꯗꯨꯝ ꯍꯥꯏꯔꯛꯀꯦ ꯍꯥꯏꯕꯅꯦ꯫ ꯀꯣꯡꯀꯥ ꯆꯥꯕ ꯀꯥꯡꯕꯨ ꯑꯃ꯫ ꯀꯣꯡꯀꯥꯅ ꯃꯐꯔꯦ꯫ ꯑꯗꯨꯗꯤ ꯊꯝꯃꯣ꯫ ꯑꯗꯨꯃꯥꯏꯅ ꯇꯧꯔꯦ, ꯁꯥꯔ, ꯑꯗꯨꯗꯤ꯫ ꯂꯣꯏꯁꯤꯜꯂꯛꯄꯒꯤ ꯁꯤꯟꯅꯦ ꯁꯤꯅ꯫ ꯁꯥꯔꯅ ꯍꯥꯏꯐꯦꯠ ꯇꯧꯔ ꯍꯪꯉꯨ꯫ ꯁꯤ ꯁꯝꯗꯣ ꯎꯠꯂꯣ꯫ ꯀꯩꯅꯣ ꯇꯧꯔꯦ, ꯎꯠꯂꯣꯏ, ꯎꯠꯂꯣꯏ꯫ ꯃꯅꯤ ꯄꯥꯎ ꯐꯥꯎꯅꯕ ꯇꯥꯃꯣ꯫ ꯃꯥ ꯏꯁꯤꯡ ꯑꯝꯇ ꯄꯤꯕꯤꯌꯨꯅꯦ꯫ ꯃꯥꯗꯤ ꯚꯤꯗꯤꯑꯣꯒꯤ ꯀꯩꯅꯣꯗꯤ ꯑꯗꯨꯝ ꯇꯧꯕꯅꯤ꯫ ꯑꯦꯛꯁꯟ ꯑꯗꯨꯝ ꯌꯥꯎꯕꯅꯤ ꯃꯥꯗꯤ꯫ ꯍꯨꯏ ꯍꯧꯗꯣꯡ ꯃꯌꯥꯝ꯫ ꯑꯉꯥꯡꯅ ꯆꯥꯕ ꯅꯪꯕꯨꯅꯦ꯫ ꯑꯗꯨ ꯌꯥꯔꯦꯕ, ꯃꯥ ꯊꯕꯛ ꯊꯣꯛꯂꯛꯑꯣ ꯍꯥꯏꯔꯣ ꯃꯥꯏꯗ? ꯊꯣꯡꯒꯥꯟꯗ ꯊꯣꯛꯂꯛꯑꯣꯌꯦ꯫ ꯀꯩꯒꯤꯅꯣ ꯍꯥꯏꯁꯦ? ꯏꯀꯥꯏꯔ ꯍꯥꯏꯁꯦ? ꯏꯀꯥꯏꯔꯦ ꯃꯥ꯫ ꯑꯩꯈꯣꯏ ꯐꯖꯩ ꯌꯥꯝꯅ꯫ ꯀ꯭ꯂꯥꯁ 9 ꯀꯥꯔꯁꯨꯅꯦ, ꯑꯩ ꯆꯠꯈꯤꯕꯁꯦ ꯀꯩ ꯂꯩꯔꯦ ꯍꯪꯗꯣꯏꯅꯦ꯫ ꯑꯩꯈꯣꯏꯒꯤ ꯑꯉꯥꯡꯁꯦ ꯍꯧꯖꯤꯛ ꯀꯌꯥꯅꯣ ꯀꯥꯏꯗꯣ? ꯀꯩꯅꯣꯝꯃ ꯆꯠꯅꯔꯨꯕꯁꯦ, ꯃꯥꯒꯤ ꯄꯣꯠ ꯄꯨꯁꯟꯗꯕ ꯌꯥꯗꯦ꯫ ꯂꯨꯍꯣꯡ ꯆꯠꯂꯨꯔꯕ? ꯂꯥꯎ ꯈꯣꯠꯄ꯭ꯔꯥ ꯍꯪꯗꯣꯏꯅꯦ꯫ ꯆꯠꯂꯁꯦ꯫ ꯆꯠꯂꯁꯦ ꯍꯥꯏꯕꯅꯤꯅꯦ, ꯑꯣꯟꯁꯤꯜꯂꯒ ꯐꯣꯇꯣ ꯀꯥꯞꯄꯤꯔꯛꯀꯦ꯫ ꯁꯤ ꯂꯥꯛꯑꯣ꯫ ꯁꯤ ꯆꯥꯁꯤ ꯑꯃ ꯏꯕꯥꯅꯤ ꯆꯥꯟꯅꯁꯤꯔꯣ? ꯌꯥꯔꯦ꯫ ꯈꯔ ꯍꯟꯊꯔꯛꯑꯣ꯫ ꯃꯣꯠꯇꯤ ꯃꯣꯠꯂꯝꯒꯅꯤ, ꯑꯗꯨ ꯆꯥꯁꯤꯜꯂꯒꯦ ꯑꯗꯨꯝ꯫ ꯃꯆꯥ꯫ ꯇꯤꯚꯤꯅ ꯑꯩ ꯀꯦꯕꯜ ꯁꯞꯄꯣꯔꯠ ꯇꯧꯁꯜꯂꯦ꯫ ꯌꯨꯇ꯭ꯌꯨꯕꯇ ꯐꯪꯉꯤꯅꯤꯗꯣ꯫ ꯑꯩ ꯁ꯭ꯋꯥꯏꯗ ꯃꯆꯩ ꯌꯥꯎꯋꯦ꯫ ꯈꯨꯟꯕ꯫ ꯑꯩꯉꯣꯟꯗ ꯍꯥꯞꯈꯤ, ꯑꯩꯕꯨ ꯀꯩꯅꯣ, ꯃꯤꯒꯤ ꯍꯥꯞꯐꯝ꯫ ꯑꯗ ꯍꯥꯞꯐꯝ ꯂꯩꯔꯤꯁꯤꯗ ꯄꯨꯔꯛꯑꯣ, ꯑꯗꯨꯒ꯫ ꯀꯩꯗꯧ ꯍꯥꯏꯅꯣ? ꯑꯩ ꯎꯕ꯭ꯔꯥ? ꯎꯏ꯫ ꯑꯗꯨꯃꯥꯏꯅ ꯃꯀꯣꯛ ꯌꯥꯎꯕꯗꯣ ꯍꯣꯔꯦꯟ ꯍꯥꯞꯄꯣ꯫ ꯅꯨꯡꯉꯥꯏꯅꯤ ꯅꯣꯏꯅ ꯂꯥꯛꯄꯒ ꯄꯪꯍꯦꯛꯇ ꯍꯦꯛ꯫ ꯍꯦ, ꯂꯤꯔꯤꯅꯤ ꯀꯩꯅꯣ ꯑꯩꯈꯣꯏꯒꯤ ꯉꯁꯤ꯫ ꯑꯩꯈꯣꯏ ꯏꯇꯩꯃꯒꯤ ꯇꯥꯏ ꯀꯣꯡꯀ꯭ꯋꯥ ꯂꯩꯇ꯭ꯔꯖꯥꯠꯂꯣ? ꯃꯣꯏ ꯑꯅꯤꯒꯤ ꯀꯣꯡꯀ꯭ꯋꯥꯁꯦ ꯌꯥꯝ ꯍꯥꯎꯔꯦ꯫ ꯑꯩ ꯑꯃ ꯍꯦꯛꯑꯒ ꯆꯥꯔꯦ꯫ ꯑꯩꯈꯣꯏ ꯕꯥꯒ ꯄꯨꯜꯂꯗꯤ꯫ ꯋꯥ ꯉꯥꯡꯕ ꯍꯩꯔꯕ? ꯍꯩꯇ꯭ꯔꯤꯗ꯫ ꯕꯥꯏ ꯕꯥꯏ ꯇꯧꯁꯦ, ꯆꯤꯆꯦ ꯕꯥꯏ ꯕꯥꯏ ꯇꯧꯁꯦ꯫